ꯑꯍꯥꯟꯕꯃꯛꯇꯗ MM ꯁ꯭ꯇꯣꯔꯤ ꯀꯂꯦꯛꯁꯟꯒꯤ ꯃꯥꯏꯀꯩꯗꯒꯤ ꯃꯌꯥꯝꯕꯨ ꯑꯃꯨꯛꯀ ꯍꯟꯅ ꯇꯔꯥꯝꯅ ꯑꯣꯛꯆꯔꯤ꯫ ꯉꯁꯤꯁꯨ ꯃꯌꯥꯝꯒꯤꯗꯃꯛꯇ ꯋꯥꯔꯤ ꯑꯅꯧꯕ ꯑꯃ ꯄꯨꯗꯨꯅ ꯂꯥꯛꯆꯔꯤ꯫ ꯋꯥꯔꯤ ꯑꯁꯤꯒꯤ ꯃꯃꯤꯡꯅ ꯌꯨꯝꯖꯥꯎꯗꯨꯒꯤ ꯃꯔꯨꯝꯗ꯫ ꯋꯥꯔꯤ ꯑꯁꯤ ꯍꯤꯡꯂꯤꯕ ꯅꯠꯇ꯭ꯔꯒ ꯁꯤꯈ꯭ꯔꯕ ꯀꯅꯥ ꯑꯃꯠꯇꯒ ꯃꯔꯤ ꯂꯩꯅꯖꯗꯦ꯫ ꯄꯨꯝꯅꯃꯛ ꯑꯏꯕꯤꯒꯤ ꯋꯥꯈꯜꯅ ꯁꯥꯒꯠꯇꯨꯅ ꯏꯖꯕꯅꯤ꯫ ꯋꯥꯔꯤ ꯑꯁꯤ ꯄꯥꯊꯣꯛꯆꯔꯛꯄ ꯃꯇꯝꯗ ꯁꯣꯏꯈꯤ ꯂꯥꯟꯈꯤꯕ ꯌꯥꯎꯔꯕꯁꯨ ꯄꯨꯝꯅꯃꯛꯅ ꯉꯥꯛꯄꯤꯌꯨ꯫ ꯑꯃꯗꯤ ꯆꯦꯅꯦꯜ ꯑꯁꯤꯕꯨ ꯅꯨꯡꯁꯤꯕꯤꯗꯨꯅ ꯂꯥꯏꯛ, ꯁꯤꯌꯔ, ꯁꯕꯁꯀ꯭ꯔꯥꯏꯕ, ꯀꯃꯦꯟ ꯁꯨꯡꯁꯣꯏ ꯁꯣꯏꯗꯅ ꯇꯧꯕꯤꯔꯝꯃꯨ꯫ ꯄꯤꯛꯂꯕ ꯈꯨꯡꯒꯪ ꯑꯃꯗ ꯄꯥꯃꯦꯜ ꯌꯨꯝ ꯍꯣꯡꯂꯛꯄꯒꯤ ꯃꯔꯥꯡ ꯃꯔꯥꯡ ꯇꯧꯔꯝꯃꯤ꯫ ꯌꯨꯝ ꯑꯁꯤꯁꯨ ꯏꯁꯨꯛ ꯁꯨꯛꯏ꯫ ꯍꯦꯛ ꯌꯦꯡꯕꯗ ꯀꯤꯕ ꯑꯃ ꯄꯣꯛꯏ꯫ ꯅꯨꯃꯤꯗꯥꯡ ꯋꯥꯏꯔꯝꯒꯤ ꯄꯨꯡ 4ꯔꯣꯝ ꯇꯥꯔꯛꯄ ꯑꯗꯨꯋꯥꯏꯗ ꯄꯥꯃꯦꯜꯒꯤ ꯃꯆꯥꯅꯨꯄꯤ ꯑꯇꯣꯝꯕꯤꯅ ꯃꯆꯦ ꯊꯣꯏꯕꯤꯗ ꯑꯁꯨꯝꯅ ꯍꯥꯏꯔꯛꯏ, "ꯆꯦ, ꯌꯨꯝꯁꯦ ꯐꯤꯂꯝꯗꯒ ꯌꯥꯎꯕ ꯚꯨꯠꯀꯤ ꯐꯤꯂꯝꯗꯣ ꯌꯥꯝ ꯃꯥꯜꯂꯦ ꯍꯥꯏꯕ꯫" ꯊꯣꯏꯕꯤꯅ, "ꯌꯥꯔꯦꯍꯦ ꯅꯪꯁꯨ, ꯚꯨꯠ ꯐꯤꯂꯝꯒꯤ ꯌꯨꯝ ꯃꯥꯜꯂꯦꯌꯦ꯫ ꯀꯩꯅꯣꯃꯤ ꯅꯪ ꯉꯥꯡꯉꯤꯗꯨꯕꯣ?" ꯑꯅꯤꯗꯨ ꯋꯥꯔꯤ ꯁꯥꯅ ꯁꯥꯅ ꯏꯃꯨꯡꯗ ꯆꯪꯂꯛꯏ꯫ ꯂꯝꯌꯥꯏꯗꯨꯗ ꯂꯦꯞꯇꯨꯅ ꯃꯃꯥ ꯃꯣꯅꯥꯅ ꯃꯆꯥꯅꯨꯄꯤ ꯑꯅꯤꯗꯨ ꯑꯣꯟꯁꯤꯟꯗꯨꯅ, "ꯏꯁ, ꯌꯨꯝꯁꯤꯗꯤ ꯑꯣꯟꯊꯣꯛꯅ ꯆꯥꯎꯈ꯭ꯔꯦꯗ꯫ ꯀꯥꯅ ꯃꯔꯣꯟ ꯑꯃ ꯌꯥꯝꯃꯤꯕ꯫" ꯊꯣꯏꯕꯤꯅ, "ꯍꯥꯏꯁꯨ ꯍꯥꯏꯕꯅꯤ ꯏꯃꯥ, ꯑꯣꯟꯊꯣꯛꯅ ꯆꯥꯎꯈ꯭ꯔꯦ꯫ ꯀꯥꯁꯤꯕꯨ ꯀꯌꯥꯅꯣ ꯂꯩꯔꯤꯁꯤꯕꯣ? ꯌꯥꯝ ꯌꯥꯝꯃꯦ ꯍꯥꯏꯕ꯫" ꯏꯊꯣꯏꯅ, "ꯑꯁ, ꯃꯃꯥ, ꯆꯥꯛ ꯂꯥꯝꯃꯦꯕ, ꯆꯥꯛ ꯊꯣꯡꯉꯨꯔꯣ ꯆꯠꯂꯣ, ꯆꯠꯂꯣꯕ꯫" "ꯍꯣꯏ, ꯍꯣꯏ꯫ ꯊꯣꯏꯕꯤ, ꯅꯅꯥꯎꯅꯨꯄꯤꯁꯦ ꯆꯥꯛ ꯂꯥꯝꯃ ꯃꯥꯜꯂꯦ꯫ ꯆꯠꯂꯣ, ꯆꯥꯛꯇꯣ ꯊꯣꯡꯅꯅꯕ ꯇꯧꯔꯨꯔꯣ꯫" "ꯑꯁ, ꯀꯩꯅꯣ ꯏꯃꯥ, ꯄꯨꯡ 5 ꯐꯥꯎ ꯇꯥꯗ꯭ꯔꯤ, ꯆꯥꯛ ꯂꯥꯝꯃꯦꯌꯦ꯫" "ꯍꯩꯃꯥ, ꯅꯅꯥꯎꯅꯨꯄꯤꯁꯦ ꯆꯥꯛ ꯂꯥꯝꯃꯦ ꯍꯥꯏꯔꯤꯁꯤ ꯇꯥꯗ꯭ꯔꯕꯣ? ꯆꯠꯂꯣꯅꯦ, ꯊꯣꯡꯒꯠꯂꯨꯔꯣ ꯆꯠꯂꯣ꯫" ꯊꯣꯏꯕꯤꯁꯨ ꯍꯣꯏ ꯍꯥꯏꯔꯝꯂꯒ ꯆꯥꯛꯈꯨꯝꯂꯣꯝꯗ ꯆꯪꯈ꯭ꯔꯦ꯫ ꯃꯃꯥ ꯃꯄꯥ ꯑꯅꯤꯗꯨꯁꯨ ꯐꯃꯨꯡ ꯐꯥꯅꯨꯡ ꯂꯣꯏꯁꯤꯟꯕꯅꯤ ꯍꯥꯏꯗꯨꯅ ꯑꯗꯨꯃꯛ ꯆꯪꯈ꯭ꯔꯦ꯫ ꯏꯊꯣꯏꯁꯨ ꯃꯕꯣꯛꯀ ꯀꯥ ꯑꯃꯗ ꯆꯪꯈꯤ꯫ ꯊꯣꯏꯕꯤꯁꯨ ꯆꯥꯛꯈꯨꯝꯂꯣꯝꯗ ꯆꯪꯂꯛꯂꯦ꯫ ꯆꯥꯛꯈꯨꯝꯁꯤꯁꯨ ꯑꯗꯨꯛꯀꯤ ꯃꯇꯤꯛ ꯆꯥꯎꯏ꯫ ꯆꯥꯎꯈ꯭ꯔꯕ ꯆꯥꯛꯈꯨꯝ ꯑꯁꯤꯗ ꯇꯔꯛ ꯇꯔꯛ ꯊꯣꯡꯅꯥꯎ ꯑꯃꯈꯛ ꯄꯥꯜꯂꯤ꯫ ꯊꯣꯏꯕꯤꯗꯨ ꯆꯪꯁꯤꯜꯂꯛꯇꯨꯅ ꯆꯥꯛꯇꯨ ꯊꯣꯡꯕ ꯍꯧꯏ꯫ ꯊꯣꯡꯅꯥꯎ ꯃꯄꯥꯟꯂꯣꯝꯗ ꯃꯤ ꯑꯃ ꯆꯠꯈꯤꯕꯒꯤ ꯁꯥꯍꯨꯝ ꯑꯃ ꯐꯪꯏ꯫ ꯊꯣꯏꯕꯤ ꯊꯣꯡꯅꯥꯎ ꯑꯗꯨꯗ ꯌꯦꯡꯗꯨꯅ, "ꯑꯦ, ꯀꯅꯥꯅꯣꯅꯦ ꯅꯨꯃꯤꯗꯥꯡ ꯋꯥꯏꯔꯝꯁꯤꯗꯕꯨ ꯃꯤꯒꯤ ꯃꯅꯤꯡ ꯃꯌꯥ ꯐꯥꯎꯔ ꯆꯠꯂꯤꯁꯤꯕꯣ?" ꯊꯣꯏꯕꯤ ꯃꯆꯤꯟꯗ ꯃꯨꯔꯨꯝ ꯃꯨꯔꯨꯝ ꯁꯣꯜꯂꯝꯂꯒ ꯆꯥꯛ ꯊꯣꯡꯂꯤꯗꯨꯗ ꯃꯥꯏ ꯑꯣꯟꯁꯤꯟꯈ꯭ꯔꯦ꯫ ꯇꯨꯡꯗ ꯂꯩꯔꯤꯕ ꯁꯒꯥꯏ ꯃꯊꯛ ꯑꯗꯨꯗꯒꯤ ꯀꯣꯟ ꯑꯃ ꯇꯥꯔꯛꯏ꯫ ꯊꯣꯏꯕꯤꯁꯨ ꯏꯈꯪ ꯈꯪꯗꯨꯅ ꯑꯣꯟꯊꯣꯔꯛꯏ꯫ ꯇꯥꯔꯤꯕ ꯀꯣꯟ ꯑꯗꯨꯒꯤ ꯃꯅꯥꯛꯇ ꯆꯪꯁꯤꯟꯗꯨꯅ ꯀꯣꯟ ꯑꯗꯨ ꯂꯧꯈꯠꯂꯤ꯫ ꯑꯗꯨꯒ ꯁꯒꯥꯏ ꯃꯊꯛꯇꯨꯗ ꯑꯃꯨꯛ ꯌꯦꯡꯉꯤ꯫ "ꯀꯩꯅꯣ, ꯎꯆꯤꯒ ꯂꯩꯔꯖꯥꯠꯂꯣ? ꯀꯣꯟꯁꯦ ꯇꯥꯔꯛꯐꯝꯗꯤ ꯊꯣꯛꯇꯦꯁꯦ꯫" ꯋꯥꯍꯩ ꯈꯔ ꯑꯁꯤ ꯃꯆꯤꯟꯗ ꯁꯣꯟꯅ ꯁꯣꯟꯅ ꯑꯣꯟꯊꯣꯔꯛꯄꯗ ꯃꯅꯥꯎꯅꯨꯄꯤ ꯏꯊꯣꯏꯅ ꯆꯨꯝꯗ꯭ꯔꯤꯡ ꯃꯃꯥꯡꯗ ꯂꯦꯞꯇꯨꯅ ꯂꯩꯔꯝꯃꯤ꯫ ꯊꯣꯏꯕꯤꯗꯨ ꯆꯪꯁꯤꯜꯂꯛꯇꯨꯅ, "ꯑꯣ, ꯑꯩꯅ ꯉꯁꯥꯏꯗꯒꯤ ꯇꯝꯅꯔꯦꯅ ꯇꯧꯔꯤꯁꯤꯗꯤ ꯅꯪ ꯑꯣꯏꯔꯦ꯫ ꯑꯗꯣ ꯅꯪꯕꯨ ꯀꯔꯝ ꯀꯥꯟꯗ ꯆꯪꯂꯛꯈꯤꯒꯦꯕ? ꯑꯩꯗꯤ ꯎꯕꯨ ꯎꯍꯧꯗꯦꯅꯦ꯫" ꯃꯅꯥꯎꯅꯨꯄꯤꯗꯨ ꯃꯆꯦꯅ ꯍꯥꯏꯔꯤꯕ ꯋꯥꯁꯤ ꯀꯔꯤꯝꯇ ꯈꯨꯝꯗꯦ꯫ ꯇꯨꯃꯤꯟꯅ ꯑꯗꯨꯃꯛ ꯂꯩ꯫ ꯊꯣꯏꯕꯤ ꯆꯪꯁꯤꯜꯂꯛꯇꯨꯅ, "ꯊꯣꯏ, ꯆꯦꯆꯦꯅꯦ ꯆꯥꯛꯁꯦ ꯐꯠ ꯐꯠ ꯂꯣꯏꯁꯤꯜꯂꯛꯑꯒꯦꯁꯦ꯫ ꯕꯣꯕꯣꯛꯇꯣ ꯃꯊꯟꯇ ꯂꯩꯕ ꯇꯜꯂꯝꯅꯤ꯫ ꯂꯥꯛꯑꯣ, ꯕꯣꯕꯣꯛꯀꯤ ꯃꯅꯥꯛꯇ ꯂꯩꯔꯨ ꯂꯥꯛꯑꯣ꯫" ꯊꯣꯏꯕꯤ ꯃꯅꯥꯎꯅꯨꯄꯤꯕꯨ ꯃꯈꯨꯠ ꯁꯝꯗꯨꯅ ꯃꯕꯣꯛꯅ ꯂꯩꯔꯤꯕ ꯀꯥ ꯑꯗꯨꯗ ꯆꯪꯂꯛꯏ꯫ ꯑꯗꯨꯕꯨ ꯏꯊꯣꯏꯗꯤ ꯃꯕꯣꯛꯀ ꯁꯥꯟꯅꯗꯨꯅ ꯂꯩꯔꯝꯃꯤ꯫ ꯊꯣꯏꯕꯤꯗꯨ ꯏꯉꯛ ꯉꯛꯅ ꯏꯊꯣꯏꯗ ꯌꯦꯡꯉꯤ꯫ ꯃꯈꯨꯠꯅ ꯁꯝꯂꯤꯕ ꯑꯉꯥꯡꯁꯤꯗ ꯑꯃꯨꯛ ꯃꯨꯟꯅ ꯌꯦꯡꯂꯤ꯫ ꯑꯣꯟꯊꯣꯔꯛꯇꯨꯅ ꯆꯨꯝꯅ ꯑꯃꯨꯛ ꯂꯦꯞꯄꯤ꯫ ꯃꯁꯥ ꯃꯎꯗꯨ ꯏꯄꯥ ꯄꯥꯈꯠꯂꯛꯏ꯫ ꯃꯇꯧ ꯑꯗꯨꯗ ꯃꯕꯣꯛꯁꯨ ꯎꯔꯗꯨꯅ, "ꯏꯍꯦ, ꯊꯣꯏꯕꯤ, ꯀꯩꯗꯧꯔꯒꯦꯅꯦ ꯅꯪꯅ ꯑꯗꯥꯏꯗ ꯂꯦꯞꯄꯒ ꯂꯩꯔꯤꯗꯨꯕꯣ? ꯆꯪꯂꯛꯄ ꯀꯩꯗꯧꯒꯦ ꯅꯪꯕꯣ?" ꯊꯣꯏꯕꯤ ꯀꯔꯤꯝꯇ ꯈꯨꯝꯗꯦ꯫ ꯁꯝꯗꯨꯅ ꯂꯩꯔꯤꯕ ꯑꯉꯥꯡ ꯑꯁꯤꯒꯤ ꯃꯈꯨꯠꯁꯨ ꯊꯥꯗꯣꯛꯄ ꯇꯧꯗꯦ꯫ ꯑꯗꯨꯃꯛ ꯇꯨꯃꯤꯟꯅ ꯂꯩ꯫ ꯏꯊꯣꯏꯗꯨ ꯃꯆꯦꯒꯤ ꯃꯑꯣꯡ ꯑꯗꯨꯗ ꯏꯉꯛ ꯉꯛꯅ, "ꯆꯦ, ꯆꯦ, ꯀꯩꯗꯧꯔꯒꯦ ꯃꯤ? ꯀꯩꯅꯣ ꯍꯨꯃꯥꯡ ꯆꯅꯞꯄꯤꯒ ꯀꯥꯡꯉꯤꯗꯨꯕꯣ? ꯆꯥꯛꯇꯤ ꯂꯣꯏꯍꯧꯔꯕꯣ?" ꯊꯣꯏꯕꯤꯗꯨ ꯑꯗꯨꯃꯛ ꯇꯨꯃꯤꯟ ꯂꯩ꯫ ꯃꯕꯣꯛꯇꯨ ꯆꯪꯁꯤꯜꯂꯛꯏ, ꯑꯗꯨꯒ ꯊꯣꯏꯕꯤꯒꯤ ꯃꯈꯨꯠꯅ ꯁꯝꯂꯤꯕ ꯅꯥꯀꯟꯂꯣꯝꯗꯨꯗ ꯄꯥꯏꯔꯛꯏ꯫ ꯃꯕꯣꯛꯅ ꯄꯥꯏꯔꯛꯄ ꯑꯗꯨꯗ ꯁꯝꯂꯝꯕ ꯑꯉꯥꯡꯗꯨꯗꯤ ꯃꯐꯝ ꯈꯪꯗꯅ ꯃꯥꯡꯈꯤ꯫ ꯑꯗꯨꯒ ꯊꯕꯥꯅ, "ꯍꯥꯏ, ꯀꯩꯗꯧꯔꯒꯦ ꯃꯤ ꯅꯪꯕꯣ?" ꯊꯣꯏꯕꯤꯅ, "ꯏꯕꯣꯛ, ꯀꯩꯁꯨ ꯇꯧꯗꯤꯌꯦ꯫ ꯏꯊꯣꯏ, ꯅꯪ ꯉꯁꯥꯏꯗꯒꯤ ꯁꯤꯗ ꯂꯩꯕ꯭ꯔꯣ?" "ꯑꯦ, ꯑꯩꯗꯤ ꯉꯁꯥꯏꯗꯒꯤ ꯕꯨꯕꯣꯛꯀꯤ ꯃꯅꯥꯛꯇ ꯑꯗꯨꯝ ꯂꯩꯅ꯫" "ꯍꯥ? ꯕꯨꯕꯣꯛꯀꯤ ꯃꯅꯥꯛꯇ ꯑꯗꯨꯝ ꯂꯩꯌꯦꯕ?" ꯊꯣꯏꯕꯤꯗꯨ ꯑꯃꯨꯛ ꯇꯨꯃꯤꯟꯅ ꯂꯩꯈ꯭ꯔꯦ꯫ ꯃꯆꯤꯟꯗꯁꯨ ꯇꯞꯂꯞꯅ ꯁꯣꯜꯂꯤ꯫ "ꯍꯥ? ꯑꯗꯨꯗꯤ ꯉꯁꯥꯏꯒꯤ ꯑꯉꯥꯡꯗꯨꯅ ꯀꯅꯥ? ꯅꯨꯃꯤꯗꯥꯡ ꯇꯥꯔꯛꯑꯀꯥꯟꯁꯤꯗ ꯀꯅꯥꯒꯤ ꯑꯉꯥꯡꯕꯨ ꯑꯣꯏꯔꯤꯒꯕ? ꯑꯗꯨꯒ ꯃꯁꯛ ꯈꯪꯕꯁꯨ ꯅꯠꯇꯦ꯫ ꯑꯩꯈꯣꯏꯗꯗꯤ ꯀꯩꯒꯤ ꯂꯥꯛꯏꯕ? ꯀꯔꯝ ꯀꯥꯟꯗ ꯆꯠꯈ꯭ꯔꯤꯕ? ꯀꯩꯅꯣ ꯇꯧꯔꯤꯕ ꯃꯇꯧꯁꯤꯕꯣ?" ꯊꯣꯏꯕꯤꯅ ꯃꯨꯔꯨꯝ ꯃꯨꯔꯨꯝ ꯁꯣꯜꯂꯒ ꯂꯩꯕ ꯑꯗꯨꯗ ꯃꯕꯣꯛꯅ, "ꯏꯁꯨ ꯊꯣꯏꯕꯤ, ꯀꯩꯗꯧꯔꯒꯦ ꯃꯤ ꯅꯪꯕꯣ? ꯅꯪꯕꯨ ꯆꯥꯛꯀ ꯂꯣꯏꯔꯕꯣ?" "ꯂꯣꯏꯗꯧꯔꯦ꯫ ꯑꯗꯣ ꯑꯕꯣꯛ, ꯆꯥꯛꯈꯨꯝꯗ ꯏꯊꯟꯗ ꯂꯩꯕꯗꯣ ꯇꯜꯂꯦꯕ꯫ ꯑꯗꯨꯅ ꯏꯊꯣꯏ ꯑꯩꯈꯣꯏ ꯑꯍꯨꯝ ꯂꯩꯔꯨꯁꯤ ꯂꯥꯛꯑꯣ꯫" "ꯍꯥ, ꯍꯣꯏ, ꯍꯣꯏ꯫ ꯏꯊꯣꯏ, ꯂꯥꯛꯑꯣ, ꯂꯥꯛꯑꯣ꯫ ꯅꯆꯦꯒꯤ ꯃꯅꯥꯛꯇꯅꯦ ꯑꯣꯏꯅ ꯁꯥꯟꯅꯔꯨꯔꯁꯤ꯫ ꯂꯥꯛꯑꯣ꯫" "ꯍꯣꯏ, ꯕꯨꯕꯣꯛ꯫" ꯑꯁꯣꯝꯗꯅ ꯄꯥꯃꯦꯜꯗꯨ ꯃꯥꯒꯤ ꯅꯨꯄꯤꯒ ꯊꯕꯛꯁꯤꯡꯗꯨ ꯂꯣꯏꯁꯤꯟꯗꯨꯅ ꯂꯩꯔꯝꯃꯤ꯫ ꯃꯣꯅꯥꯅ, "ꯅꯆꯥꯅꯨꯄꯤ ꯑꯍꯟꯁꯤꯗꯤ ꯃꯊꯟꯇ ꯇꯨꯝꯒꯦ ꯍꯥꯏꯔꯛꯀꯅꯤ꯫ ꯑꯗꯨꯅ ꯑꯁꯣꯝ ꯅꯥꯀꯟ ꯐꯃꯨꯡ ꯑꯅꯤ ꯊꯥꯕ ꯑꯃ ꯂꯩꯕꯗꯣ, ꯑꯗꯨꯗ ꯃꯆꯤꯟ ꯃꯅꯥꯎ ꯑꯃꯃꯝ ꯇꯨꯝꯖꯔꯁꯅꯤ꯫ ꯑꯗꯨꯒ ꯌꯦꯠꯂꯣꯝꯗ ꯂꯩꯕ ꯀꯥꯗꯨꯅ ꯏꯃꯥ ꯇꯨꯝꯖꯔꯁꯅꯤ꯫" ꯄꯥꯃꯦꯜꯅ, "ꯍꯣꯏ, ꯍꯣꯏ꯫ ꯑꯗꯣ ꯅꯨꯄꯤ, ꯌꯨꯝ ꯆꯥꯎꯔꯤꯕ ꯈꯨꯆꯥꯎꯁꯤꯒ ꯌꯥꯝ ꯍꯧꯅꯕꯨ ꯊꯥꯗꯣꯛꯑꯝꯃꯤꯅꯦ꯫ ꯑꯩꯈꯣꯏꯗꯤ ꯐꯖꯅ ꯑꯣꯏꯖꯔꯕꯅꯤꯀꯣ꯫" ꯑꯣꯏꯕꯨꯗꯤ ꯑꯣꯏꯖꯩꯕꯨ, ꯑꯗꯣ ꯌꯨꯝꯅꯤ ꯀꯥꯏꯅ ꯏꯁꯨꯛ ꯍꯦꯛ ꯁꯨꯛꯑꯗꯅ꯫ ꯑꯗꯨꯒ ꯇꯥꯟꯅꯔꯤꯕ ꯌꯨꯝꯈꯩꯁꯤꯡꯁꯤꯁꯨ ꯀꯤꯂꯣꯃꯤꯇꯔ ꯑꯃꯃꯝꯒꯤ ꯆꯥꯡꯗ ꯂꯥꯞꯅꯩꯅꯦ꯫ ꯍꯩꯃꯥ, ꯁꯤꯅ ꯐꯠꯇ꯭ꯔꯣ? ꯑꯥꯗꯗꯤ ꯁꯣꯔ ꯍꯣꯟꯐꯝ ꯐꯥꯎ ꯂꯩꯇꯕꯗꯣ, ꯁꯤꯗꯗꯤ ꯀꯌꯥꯗ ꯆꯤꯛꯏꯕ? ꯍꯣꯏ, ꯑꯗꯨꯕꯨꯗꯤ ꯆꯨꯝꯃꯦ꯫ ꯌꯥꯔꯦꯁꯦ, ꯆꯥꯛ ꯆꯥꯊꯣꯛꯎꯔꯁꯤ ꯂꯥꯛꯑꯣ꯫ ꯃꯇꯩ ꯃꯅꯥꯎ ꯑꯅꯤꯗꯨ ꯆꯥꯛ ꯆꯥꯅꯅꯕ ꯆꯪꯂꯛꯂꯦ꯫ ꯆꯥꯛꯁꯨ ꯊꯤꯕ ꯂꯣꯏꯔꯗꯨꯅ ꯍꯥꯎꯕ ꯍꯥꯎꯇꯕ ꯄꯨꯂꯞ ꯆꯥꯃꯤꯟꯅꯔꯦ꯫ ꯑꯗꯨꯕꯨ ꯊꯣꯏꯕꯤꯗꯤ ꯇꯔꯪ ꯃꯔꯪ ꯑꯃꯗ ꯂꯩꯔꯤ꯫ ꯃꯣꯅꯥꯅ ꯃꯆꯥꯅꯨꯄꯤꯗ ꯌꯦꯡꯗꯨꯅ, "ꯕꯦꯝꯃ, ꯀꯩꯗꯧꯔꯒꯦ ꯅꯪꯕꯣ? ꯆꯥꯛꯁꯨ ꯏꯟꯊꯤ ꯅꯨꯡꯉꯥꯏꯅ ꯆꯥꯗ꯭ꯔꯤꯗꯨꯕꯣ?" "ꯍꯥ, ꯏꯃꯥ, ꯀꯩꯁꯨ ꯇꯧꯗꯤꯌꯦ꯫ ꯑꯩ ꯆꯥꯛꯁꯦ ꯏꯆꯥ ꯆꯥꯅꯤꯡꯗ ꯇꯧꯕꯅꯤ꯫" ꯃꯆꯥꯒꯤ ꯋꯥꯗꯨ ꯇꯥꯕꯗ ꯄꯥꯃꯦꯜꯗꯨ ꯅꯣꯡꯈꯠꯂꯛꯇꯨꯅ ꯃꯆꯥꯅꯨꯄꯤꯗ ꯌꯦꯡꯂꯒ, "ꯍꯥꯏ, ꯈꯔ ꯆꯥꯁꯤꯜꯂꯨꯅꯦ, ꯅꯁꯥꯗꯣ ꯐꯔꯣꯏꯅꯦꯍꯦ꯫" "ꯍꯥ, ꯃꯃꯥ, ꯑꯩꯗꯤ ꯍꯧꯒꯠꯂꯦꯍꯦ꯫" "ꯍꯣꯏ, ꯍꯣꯏ꯫" "ꯍꯥ, ꯏꯕꯦꯝꯃ, ꯏꯃꯥꯁꯨꯅꯦ ꯉꯁꯤꯗꯤ ꯌꯥꯝ ꯋꯥꯔꯦ꯫ ꯑꯗꯨꯅꯅꯦ, ꯆꯥꯏꯔꯤ ꯈꯣꯠꯂꯤꯈꯩꯁꯦ ꯅꯪ ꯂꯣꯏꯁꯤꯜꯍꯧꯔꯣꯀꯣ꯫" "ꯍꯣꯏ ꯏꯃꯥ, ꯑꯩ ꯑꯗꯨꯝ ꯂꯣꯏꯁꯤꯜꯂꯒꯦ꯫" ꯊꯕꯥꯅ, "ꯏꯁꯨ ꯊꯣꯏ, ꯂꯥꯛꯑꯣ꯫ ꯅꯆꯦꯅꯅꯦ ꯂꯣꯏꯁꯤꯟꯖꯍꯧꯔꯁꯅꯤ꯫" "ꯍꯣꯏ ꯕꯨꯕꯣꯛ꯫ ꯆꯦꯆꯦ, ꯑꯩ ꯇꯨꯝꯃꯝꯃꯒꯦꯀꯣ꯫" "ꯍꯣꯏ, ꯍꯣꯏ꯫ ꯆꯦꯆꯦ ꯁꯤ ꯂꯣꯏꯔꯒ ꯆꯪꯉꯛꯑꯒꯦ꯫" ꯆꯥꯎꯈ꯭ꯔꯕ ꯀꯥ ꯑꯗꯨꯗ ꯊꯣꯏꯕꯤꯗꯨ ꯏꯆꯤꯛ ꯆꯤꯛꯅ ꯃꯊꯟꯇ ꯂꯩꯍꯧꯔꯦ꯫ ꯐꯛꯂꯥꯡ ꯃꯄꯥꯟꯂꯣꯝꯗꯒꯤ ꯈꯨꯖꯤꯟꯅ ꯈꯣꯠꯄꯒꯤ ꯃꯈꯣꯜ ꯑꯃ ꯇꯥꯔꯛꯏ꯫ ꯊꯣꯏꯕꯤ ꯃꯉꯛꯇ ꯊꯥꯡꯒꯠꯇꯨꯅ ꯇꯥꯔꯤꯕ ꯃꯈꯣꯜꯁꯤ ꯀꯗꯣꯝꯗꯒꯤꯅꯣ ꯍꯥꯏꯅ ꯀꯟꯅ ꯊꯤꯔꯤ꯫ ꯑꯗꯨꯒ ꯃꯆꯤꯟꯗꯁꯨ ꯑꯃꯨꯛ ꯁꯣꯜꯂꯤ꯫ "ꯀꯅꯥꯅꯣꯅꯦ ꯐꯛꯂꯥꯡꯁꯤꯗ ꯑꯁꯨꯛ ꯀꯟꯅ ꯈꯣꯠꯂꯤꯁꯤꯕꯣ? ꯍꯨꯏ ꯍꯧꯗꯣꯡꯒ ꯆꯤꯛꯅꯔꯤ ꯖꯥꯠꯂꯅꯦ? ꯑꯗꯣ ꯆꯤꯛꯅꯔꯗꯤ ꯈꯣꯡꯕꯒꯤ ꯃꯈꯣꯜꯗꯤ ꯇꯥꯅꯤꯁꯦ꯫ ꯀꯅꯥꯕꯨ ꯑꯣꯏꯔꯤꯖꯥꯠꯅꯣ?" ꯊꯣꯏꯕꯤꯗꯨ ꯉꯥꯡꯅ ꯉꯥꯡꯅ ꯃꯅꯤꯡꯂꯣꯝꯗ ꯊꯣꯔꯛꯏ꯫ ꯀꯣꯜ ꯂꯨꯈꯥꯛꯈꯩꯗꯨ ꯃꯈꯥꯗ ꯊꯝꯃꯤ, ꯑꯗꯨꯒ ꯃꯕꯨꯛꯇ ꯌꯦꯞꯂꯤꯕ ꯐꯣꯟ ꯑꯗꯨ ꯂꯧꯊꯣꯛꯇꯨꯅ ꯐ꯭ꯂꯥꯁ ꯂꯥꯏꯠ ꯊꯥꯜꯂꯒ ꯀꯣꯏꯌꯦꯡ ꯌꯦꯡꯉꯤ꯫ ꯑꯗꯨꯕꯨ ꯃꯥꯅ ꯌꯦꯡꯕ ꯃꯇꯝꯗꯗꯤ ꯀꯅꯥꯝꯇ ꯂꯩꯔꯝꯗꯦ꯫ ꯈꯣꯡꯀꯥꯞ ꯑꯃ ꯑꯅꯤ ꯊꯥꯡꯂꯒ ꯃꯅꯤꯡ ꯃꯌꯥꯗꯨ ꯀꯣꯏꯌꯦꯡ ꯌꯦꯡꯉꯤ꯫ ꯊꯣꯏꯕꯤꯒꯤ ꯃꯇꯨꯡꯂꯣꯝꯗ ꯀꯅꯥꯅꯣꯃ ꯐꯠ ꯆꯠꯈꯤ꯫ ꯊꯣꯏꯕꯤꯁꯨ ꯈꯪꯕꯣꯏ ꯂꯥꯛꯄꯣꯏ ꯑꯣꯟꯊꯣꯔꯛꯏ, ꯑꯗꯨꯕꯨ ꯀꯅꯥꯝꯇꯗꯤ ꯂꯩꯔꯝꯗꯦ꯫ "ꯀꯅꯥꯅꯣꯅꯦ ꯍꯧꯖꯤꯛꯀꯤꯗꯨꯕꯨ? ꯃꯤ ꯅꯠꯇ꯭ꯔꯥꯅꯦ?" ꯊꯣꯏꯕꯤ ꯃꯤꯗꯨꯅ ꯆꯦꯟꯈ꯭ꯔꯤꯕ ꯑꯗꯣꯝꯗ ꯇꯞꯅ ꯇꯞꯅ ꯆꯪꯁꯤꯜꯂꯛꯏ꯫ ꯐ꯭ꯂꯥꯁ ꯂꯥꯏꯠꯇꯨ ꯊꯥꯟꯒꯠꯂꯒ ꯀꯣꯏꯌꯦꯡ ꯌꯦꯡꯉꯤ꯫ ꯑꯗꯨꯕꯨ ꯐ꯭ꯂꯥꯁ ꯂꯥꯏꯠꯇꯨꯅ ꯊꯥꯜꯂꯤꯕ ꯃꯐꯝ ꯑꯗꯨꯗ ꯅꯨꯄꯤ ꯑꯃ ꯇꯥꯁꯤꯜꯂꯒ ꯐꯝꯗꯨꯅ ꯂꯩ꯫ ꯅꯨꯄꯤ ꯑꯗꯨ ꯃꯁꯝꯁꯨ ꯌꯥꯝꯅ ꯁꯥꯡꯉꯤ, ꯐꯤꯃꯨꯁꯨ ꯁꯦꯠꯂꯤ꯫ ꯃꯃꯥꯏꯗꯤ ꯎꯕ ꯐꯪꯗꯦ꯫ ꯊꯣꯏꯕꯤ ꯃꯅꯥꯛꯇ ꯆꯪꯁꯤꯟꯗꯨꯅ, "ꯀꯅꯥꯅꯣ ꯅꯨꯡꯗꯥꯡ ꯑꯊꯦꯡꯕꯁꯤꯗ ꯑꯗꯨꯗ ꯇꯨꯃꯤꯟꯅ ꯂꯩꯔꯤꯗꯨꯕꯨ? ꯌꯨꯝꯒ ꯑꯝꯇ ꯂꯩꯇ꯭ꯔꯕꯣ?" ꯐꯝꯂꯤꯕ ꯅꯨꯄꯤ ꯑꯗꯨ ꯍꯤꯛ ꯍꯤꯛ ꯆꯤꯡꯅ ꯀꯞꯈꯠꯂꯛꯏ꯫ ꯊꯣꯏꯕꯤꯗꯨ ꯏꯉꯛ ꯉꯛꯅ ꯌꯦꯡꯉꯤ꯫ ꯀꯞꯂꯝꯕꯗꯒꯤ ꯅꯨꯄꯤ ꯑꯗꯨ ꯑꯈꯥꯛꯄ ꯈꯣꯟꯖꯦꯜ ꯑꯃꯒ ꯂꯣꯏꯅꯅ ꯀꯟꯅ ꯑꯃꯨꯛ ꯅꯣꯛꯂꯛꯏ꯫ ꯊꯣꯏꯕꯤꯗꯨ ꯃꯅꯤꯡ ꯈꯖꯤꯛ ꯍꯜꯂꯤ꯫ ꯇꯧꯔꯤꯕ ꯃꯇꯧ ꯑꯁꯤ ꯃꯥ ꯀꯤꯕ ꯁꯨꯝ ꯁꯨꯝ ꯐꯥꯎꯔꯛꯏ꯫ ꯐꯝꯂꯝꯕꯗꯒꯤ ꯅꯨꯄꯤ ꯑꯗꯨ ꯐꯨꯛ ꯍꯧꯒꯠꯂꯛꯇꯨꯅ ꯊꯣꯏꯕꯤꯗ ꯑꯈꯥꯕ ꯃꯤꯠꯌꯦꯡ ꯑꯃꯒ ꯂꯣꯏꯅꯅ ꯌꯦꯡꯂꯛꯏ꯫ ꯊꯣꯏꯕꯤ ꯃꯁꯥ ꯃꯎꯗꯨ ꯄꯥꯈꯠꯄꯅ ꯅꯤꯛꯄ ꯍꯧꯔꯛꯏ꯫ ꯏꯃꯨꯡꯗ ꯂꯩꯈ꯭ꯔꯤꯕ ꯃꯃꯥ ꯃꯄꯥꯗꯨ ꯀꯟꯅ ꯀꯧꯔꯛꯏ꯫ ꯊꯣꯏꯕꯤꯅ ꯀꯧꯕ ꯑꯗꯨ ꯇꯥꯔꯗꯨꯅ ꯏꯃꯨꯡꯗ ꯂꯩꯔꯝꯕ ꯃꯤꯑꯣꯏ ꯈꯨꯗꯤꯡꯃꯛ ꯆꯦꯟꯊꯣꯔꯛꯏ꯫ ꯃꯣꯅꯥꯅ, "ꯏꯕꯦꯝꯃ, ꯏꯕꯦꯝꯃ, ꯀꯩꯗꯧꯔꯒꯦ?" ꯊꯣꯏꯕꯤ ꯋꯥ ꯉꯥꯡꯕ ꯉꯝꯗꯅ ꯅꯨꯄꯤꯗꯨꯅ ꯂꯦꯞꯂꯤꯕ ꯑꯗꯣꯝꯗ ꯃꯈꯨꯠꯇꯨ ꯊꯤꯜꯂꯤ꯫ ꯑꯗꯨꯕꯨ ꯊꯣꯏꯕꯤꯅ ꯊꯤꯜꯂꯤꯕ ꯑꯗꯣꯝꯗꯗꯤ ꯀꯅꯥꯝꯇ ꯂꯩꯇꯦ꯫ ꯊꯣꯏꯕꯤ ꯈꯛꯇꯅ ꯎꯕꯅꯤ꯫ ꯃꯃꯥ ꯃꯄꯥꯗꯨ ꯊꯣꯏꯕꯤꯗ ꯌꯦꯡꯗꯨꯅ ꯄꯥꯃꯦꯜꯅ, "ꯏꯆꯥ ꯊꯣꯏꯕꯤ, ꯏꯆꯥ ꯊꯣꯏꯕꯤ, ꯅꯪꯕꯨ ꯀꯩꯗꯧꯔꯒꯦ ꯃꯤ?" ꯃꯣꯅꯥꯅ, "ꯊꯣꯏꯕꯤ, ꯀꯅꯥꯝꯇꯁꯨ ꯂꯩꯇꯦ꯫ ꯀꯗꯥꯏꯗꯅꯣ ꯅꯪꯅ ꯊꯤꯜꯂꯤꯗꯨꯕꯣ?" ꯂꯦꯞꯄꯤꯕ ꯅꯨꯄꯤ ꯑꯗꯨꯗꯤ ꯊꯣꯏꯕꯤꯗ ꯑꯈꯥꯕ ꯃꯤꯠꯌꯦꯡꯒ ꯂꯣꯏꯅꯅ ꯑꯗꯨꯃꯛ ꯌꯦꯡꯗꯨꯅ ꯂꯩ꯫ ꯊꯣꯏꯕꯤ ꯋꯥꯗꯨ ꯂꯠ ꯂꯠ ꯇꯧꯅ, ꯏꯃꯥ, ꯑꯥꯗ ꯂꯩꯔꯤꯁꯤ ꯎꯗ꯭ꯔꯣ ꯅꯣꯏꯕꯣ? ꯑꯩ ꯌꯥꯝ ꯀꯤꯔꯦ, ꯏꯃꯥ꯫ ꯍꯥꯏ, ꯅꯆꯥꯅꯨꯕꯤꯁꯤ ꯏꯃꯨꯡꯗ ꯄꯨꯁꯤꯟꯅꯕ ꯇꯧꯁꯤꯅꯦ꯫" ꯊꯣꯏꯕꯤꯗꯨ ꯏꯃꯨꯡꯗ ꯄꯨꯁꯤꯜꯂꯛꯂꯦ꯫ ꯊꯣꯏꯕꯤꯅ ꯑꯣꯟꯊꯣꯛꯇꯨꯅ ꯌꯦꯡꯂꯨꯕ ꯃꯇꯝꯗꯗꯤ ꯇꯧꯔꯝꯂꯤꯕ ꯃꯑꯣꯡꯗꯨ ꯑꯀꯤꯕꯒꯤ ꯁꯛꯇꯝꯗ ꯂꯩꯔꯝꯃꯤ꯫ ꯐꯛꯂꯥꯡ ꯑꯗꯨꯗ ꯅꯞꯇꯨꯅ ꯊꯣꯏꯕꯤꯗ ꯌꯦꯡꯂꯒ ꯀꯟꯅ ꯅꯣꯛꯇꯨꯅ ꯂꯩꯔꯝꯃꯤ꯫ ꯃꯃꯤꯠꯇꯨ ꯏꯔꯪ ꯂꯪꯉꯤ꯫ ꯊꯣꯏꯕꯤꯗ ꯃꯃꯤꯠꯇꯨ ꯈꯥꯒꯩ ꯌꯦꯡꯗꯨꯅ ꯂꯩ꯫ ꯊꯣꯏꯕꯤ ꯃꯃꯥꯒꯤ ꯃꯈꯨꯠꯇꯨ ꯀꯟꯅ ꯄꯥꯏꯁꯤꯜꯂꯤ, ꯑꯗꯨꯒ, "ꯏꯃꯥ, ꯏꯃꯥ, ꯑꯩ ꯌꯥꯝ ꯀꯤꯖꯔꯦ, ꯏꯃꯥ꯫ ꯁꯦ, ꯁꯦ, ꯏꯃꯥ ꯂꯩꯔꯤꯁꯤꯗꯤ, ꯀꯩꯁꯨ ꯇꯧꯔꯣꯏꯁꯦ, ꯀꯞꯀꯅꯨꯁꯦ꯫" ꯊꯣꯏꯕꯤ ꯏꯃꯨꯡꯗ ꯄꯨꯁꯤꯜꯂꯛꯇꯨꯅ ꯃꯥꯒꯤ ꯐꯃꯨꯡꯗꯨꯗ ꯇꯞꯅ ꯐꯝꯊꯍꯜꯂꯤ꯫ ꯃꯄꯥꯅ ꯏꯁꯤꯡ ꯈꯔ ꯄꯨꯔꯛꯇꯨꯅ ꯏꯁꯤꯡꯗꯨ ꯄꯤꯊꯛꯂꯒ ꯄꯣꯊꯥꯍꯜꯂꯤ꯫ ꯄꯥꯃꯦꯜꯗꯨ ꯃꯥꯒꯤ ꯅꯨꯄꯤꯗ ꯌꯦꯡꯗꯨꯅ, "ꯉꯁꯤꯒꯤꯗꯤ ꯄꯣꯊꯥꯖꯔꯁꯅꯤ꯫ ꯍꯌꯦꯡ ꯅꯣꯡꯉꯥꯜꯂꯒꯅꯦ ꯍꯪꯉꯁꯤ, ꯑꯗꯨꯅ ꯐꯔꯅꯤ ꯃꯃꯥ꯫ ꯀꯩꯅꯣꯅꯦ ꯇꯧꯔꯤꯕ ꯃꯇꯧꯁꯤꯕꯣ? ꯅꯣꯡꯃꯇꯁꯨ ꯁꯨꯃꯥꯏꯅ ꯇꯧꯕ ꯏꯆꯥ ꯅꯠꯇꯦ꯫ ꯈꯪꯗ꯭ꯔꯦꯗ ꯇꯧꯔꯤꯁꯦ꯫" "ꯌꯥꯔꯦ, ꯉꯥꯡꯗꯅ ꯂꯩꯔꯅꯨ꯫ ꯅꯆꯥꯅꯨꯄꯤ ꯑꯇꯣꯝꯕꯤꯁꯦ ꯍꯧꯒꯠꯂꯛꯑꯗꯤ ꯐꯔꯛ ꯑꯃꯨꯛ ꯇꯥꯔꯛꯑꯅꯤ꯫ ꯆꯠꯂꯣ, ꯑꯩꯈꯣꯏꯁꯨ ꯇꯨꯝꯃꯨꯔꯁꯤ꯫" ꯑꯁꯨꯝꯅ ꯃꯇꯩ ꯃꯅꯥꯎ ꯑꯅꯤꯗꯨꯁꯨ ꯊꯣꯛꯂꯛꯂꯦ꯫ ꯊꯣꯡꯖꯤꯟꯗꯨ ꯍꯦꯛ ꯀꯥꯟꯊꯣꯔꯛꯄꯒ ꯃꯃꯥ ꯊꯕꯥꯗꯨ ꯆꯪꯂꯛꯇꯨꯅ, "ꯏꯃꯧ ꯏꯕꯦꯝꯃ, ꯑꯩꯕꯨ ꯃꯪꯂ ꯀꯩꯅꯣ? ꯊꯣꯏꯕꯤꯅ ꯀꯞꯈꯤꯕꯒꯤ ꯃꯈꯣꯟ ꯑꯃ ꯇꯥꯏꯅꯦꯍꯦ꯫" "ꯏꯃꯥ, ꯊꯣꯏꯕꯤꯗꯣ ꯃꯅꯤꯡꯗ ꯀꯞꯄꯒ ꯂꯩꯔꯝꯃꯦ꯫ ꯍꯌꯦꯡ ꯅꯣꯡꯉꯥꯜꯂꯒ ꯐꯖꯅ ꯍꯪꯂꯁꯦ꯫ ꯍꯧꯖꯤꯛꯇꯤ ꯇꯨꯝꯍꯜꯂꯝꯂꯕꯅꯦ꯫ ꯏꯃꯥꯁꯨ ꯄꯣꯊꯥꯕꯤꯔꯨꯔꯣ꯫" "ꯀꯔꯤꯅꯣ ꯍꯥꯏꯔꯤꯁꯤꯕꯣ? ꯀꯩꯁꯨ ꯇꯧꯍꯧꯗ꯭ꯔꯕ ꯅꯠꯇ꯭ꯔꯣ?" ꯄꯥꯃꯦꯜꯅ, "ꯏꯃꯥ, ꯀꯩꯁꯨ ꯊꯣꯏꯗꯣꯛꯄꯗꯤ ꯇꯧꯍꯧꯗ꯭ꯔꯦꯗ꯫ ꯑꯗꯣ ꯄꯨꯡꯁꯨ 9 ꯇꯥꯔꯛꯀꯗꯧꯔꯦ, ꯇꯨꯝꯅꯅꯕ ꯇꯧꯔꯣ꯫" "ꯍꯥ, ꯍꯣꯏ, ꯍꯣꯏ꯫" ꯃꯆꯥꯅꯨꯄꯥꯒ ꯃꯃꯧ ꯅꯨꯄꯤꯒꯁꯨ ꯃꯥꯒꯤ ꯀꯥꯗ ꯆꯪꯈ꯭ꯔꯦ꯫ ꯊꯕꯥꯁꯨ ꯇꯨꯃꯤꯟꯅ ꯑꯗꯨꯃꯛ ꯆꯪꯂꯛꯂꯦ꯫ ꯉꯥꯏꯍꯥꯛꯀꯤ ꯇꯨꯡꯗꯅꯤ ꯑꯍꯤꯡꯒꯤ ꯄꯨꯡ 1 ꯇꯥꯔꯛꯄ ꯑꯗꯨꯋꯥꯏꯗꯅꯤ꯫ ꯊꯣꯏꯕꯤ ꯃꯤꯀꯞ ꯊꯣꯛꯂꯛꯂꯝꯃꯤ꯫ ꯃꯃꯤꯠꯇꯨ ꯄꯥꯡꯊꯣꯔꯛꯄꯗ ꯃꯥꯅ ꯂꯩꯔꯤꯕ ꯀꯥ ꯑꯗꯨꯒꯤ ꯃꯄꯥꯟꯗ ꯐꯛꯂꯥꯡ ꯃꯅꯥꯛꯇ ꯃꯤ ꯈꯔ ꯋꯥꯔꯤ ꯁꯥꯟꯅꯕꯒꯤ ꯃꯈꯣꯟ ꯇꯥꯔꯛꯏ꯫ ꯊꯣꯏꯕꯤ ꯐꯨꯛ ꯍꯧꯒꯠꯂꯛꯏ꯫ ꯀꯅꯥ ꯀꯅꯥꯅꯣꯅꯦ ꯍꯥꯏꯅ ꯃꯈꯣꯟꯁꯤ ꯇꯨꯃꯤꯟꯅ ꯇꯥꯏ꯫ ꯉꯥꯏꯍꯥꯛ ꯂꯩꯕꯒ ꯑꯃꯨꯛ ꯀꯟꯅ ꯀꯞꯈꯠꯂꯛꯏ꯫ ꯊꯣꯏꯕꯤ ꯄꯥꯈꯠꯄ ꯁꯨꯝ ꯍꯧꯔꯛꯏ꯫ ꯐꯃꯨꯡ ꯀꯥꯆꯤꯟꯗꯨꯗ ꯆꯪꯁꯤꯟꯗꯨꯅ ꯇꯥꯁꯤꯜꯂꯒ ꯂꯩ꯫ ꯃꯄꯥꯟꯂꯣꯝꯒꯤ ꯈꯣꯟꯖꯦꯜ ꯑꯗꯨ ꯇꯞꯅ ꯇꯞꯅ ꯂꯥꯞꯊꯣꯛꯈꯤ꯫ ꯑꯗꯨꯒ ꯃꯈꯣꯟ ꯑꯃꯠꯇ ꯑꯃꯨꯛ ꯇꯥꯈꯤꯗ꯭ꯔꯦ꯫ ꯏꯆꯤꯛ ꯆꯤꯛꯅ ꯑꯃꯨꯛ ꯂꯩꯈꯤ꯫ ꯊꯣꯏꯕꯤ ꯐꯃꯨꯡꯗꯒꯤ ꯀꯨꯝꯊꯩ꯫ ꯐꯃꯨꯡ ꯃꯅꯥꯛꯇ ꯄꯥꯜꯂꯤꯕ ꯊꯣꯡꯅꯥꯎ ꯃꯅꯥꯛ ꯑꯗꯨꯗ ꯆꯪꯁꯤꯜꯂꯤ꯫ ꯍꯥꯡꯇꯣꯛꯄꯗꯤ ꯇꯧꯗꯦ꯫ ꯃꯅꯥꯗꯨ ꯊꯥꯡꯖꯤꯟꯗꯨꯅ ꯑꯃꯨꯛ ꯇꯥꯏ꯫ ꯀꯟꯅ ꯆꯦꯟꯈꯤꯕꯒꯤ ꯈꯣꯟꯖꯦꯜ ꯑꯃ ꯑꯃꯨꯛ ꯇꯥꯔꯛꯏ꯫ ꯑꯃꯨꯛꯅ ꯀꯟꯅ ꯅꯛꯂꯛꯏ꯫ ꯑꯃꯨꯛꯅ ꯇꯦꯡꯊꯥꯔꯒ ꯀꯞꯄꯒꯤ, ꯅꯤꯡꯉꯝꯗꯅ ꯁꯤꯈꯤꯕꯒꯤ ꯃꯑꯣꯡꯗꯁꯨ ꯇꯧꯔꯤ꯫ ꯊꯣꯏꯕꯤ ꯀꯤꯕ ꯍꯦꯟꯃꯟꯈꯤꯕꯅ ꯃꯅꯥꯎꯅꯨꯄꯤꯒꯤ ꯃꯅꯥꯛꯇ ꯆꯪꯁꯤꯜꯂꯛꯇꯨꯅ ꯐꯝꯃꯤ꯫ ꯑꯗꯨꯕꯨ ꯃꯅꯥꯎꯅꯨꯄꯤꯗꯤ ꯏꯁꯤ ꯁꯤꯒꯩ ꯇꯨꯝꯂꯒ ꯑꯗꯨꯃꯛ ꯂꯩꯔꯤ꯫ ꯊꯣꯏꯕꯤ ꯍꯤꯞꯊꯗꯨꯅ ꯃꯅꯥꯎꯅꯨꯄꯤꯕꯨ ꯆꯦꯖꯦꯠ ꯀꯣꯟꯁꯤꯜꯂꯒ ꯇꯨꯝꯈꯤ꯫ ꯉꯥꯏꯍꯥꯛꯀꯤ ꯇꯨꯡꯗ ꯅꯣꯡꯁꯨ ꯉꯥꯟꯊꯣꯔꯛꯂꯦ꯫ ꯃꯣꯅꯥꯗꯨ ꯍꯧꯒꯠꯇꯨꯅ ꯃꯧ ꯑꯃ ꯑꯣꯏꯕꯒꯤ ꯇꯧꯐꯝ ꯊꯣꯛꯄ ꯃꯊꯧꯗꯨ ꯇꯧꯔꯝꯂꯒ ꯃꯆꯥꯅꯨꯄꯤꯒꯤ ꯀꯥꯗ ꯆꯪꯂꯛꯏ꯫ ꯑꯗꯨꯒ, "ꯊꯣꯏꯕꯤ, ꯊꯣꯏꯕꯤ, ꯇꯥꯔꯕꯣ ꯅꯪꯕꯣ?" "ꯏꯃꯥ, ꯅꯣꯡꯉꯥꯜꯂꯕꯣ?" "ꯉꯥꯜꯂꯦ꯫ ꯌꯦꯡꯉꯨꯁꯦ, ꯄꯨꯡꯁꯦ 7 ꯇꯥꯗꯧꯔꯦ꯫ ꯅꯁꯥꯗꯣ ꯅꯨꯃꯤꯠꯅ ꯅꯝꯃꯗꯤ ꯐꯔꯔꯣꯏꯅꯦ꯫ ꯍꯧꯒꯠꯂꯣ, ꯍꯧꯒꯠꯂꯣ꯫ ꯅꯅꯥꯎꯅꯨꯄꯤꯗꯨꯁꯨ ꯍꯧꯗꯣꯛꯄꯤꯔꯣ꯫ ꯏꯃꯥꯅꯦ, ꯅꯣꯏꯒꯤ ꯕ꯭ꯔꯦꯛꯐꯥꯁꯀꯅꯦ ꯁꯦꯝꯗꯅ ꯂꯣꯏ ꯂꯣꯏꯔꯕꯅꯤ꯫ ꯂꯥꯛꯑꯣꯀꯣ꯫" ꯊꯣꯏꯕꯤꯁꯨ ꯍꯣꯏ ꯍꯥꯏꯔꯗꯨꯅ ꯃꯅꯥꯎꯅꯨꯄꯤꯕꯨ ꯍꯧꯗꯣꯛꯂꯒ ꯊꯣꯛꯃꯤꯟꯅꯔꯛꯂꯦ꯫ ꯃꯆꯤꯟ ꯃꯌꯥ ꯁꯦꯡꯗꯣꯛꯄ ꯂꯣꯏꯔꯗꯨꯅ ꯆꯨꯔꯤ ꯇꯥꯐꯝꯗꯨꯗ ꯉꯥꯏꯍꯥꯛ ꯐꯝꯊꯩ꯫ ꯊꯣꯏꯕꯤ ꯉꯔꯥꯡ ꯇꯥꯈꯤꯕ, ꯎꯈꯤꯕ ꯃꯌꯥꯝꯗꯨ ꯈꯪꯅꯤꯡ ꯅꯤꯡꯁꯤꯡꯂꯛꯏ꯫ ꯃꯅꯤꯡꯂꯣꯝꯗ ꯂꯥꯛꯇꯨꯅ ꯃꯥꯒꯤ ꯀꯥꯒꯤ ꯊꯣꯡꯅꯥꯎ ꯃꯄꯥ ꯑꯗꯨꯗ ꯂꯦꯞꯇꯨꯅ ꯌꯦꯡꯉꯒ ꯂꯩ꯫ ꯃꯅꯥꯎꯅꯨꯄꯤꯅ ꯃꯆꯦꯕꯨ ꯀꯧꯔꯛꯏ꯫ "ꯆꯤꯆꯦ, ꯂꯥꯛꯑꯣ, ꯆꯥ ꯊꯛꯎꯔꯁꯦ꯫" "ꯍꯣꯏ ꯏꯊꯣꯏ, ꯂꯥꯛꯑꯒꯦ꯫" ꯊꯣꯏꯕꯤꯁꯨ ꯏꯃꯨꯡꯗ ꯆꯪꯂꯛꯂꯤ꯫ ꯃꯃꯥꯒꯤ ꯃꯅꯥꯛꯇ ꯐꯝꯗꯨꯅ ꯆꯥꯗꯨ ꯊꯛꯄ ꯍꯧꯏ꯫ ꯃꯄꯥꯅ ꯊꯣꯏꯕꯤꯗ ꯌꯦꯡꯂꯒ, "ꯊꯣꯏꯕꯤ, ꯅꯪꯕꯨ ꯀꯩꯁꯨ ꯇꯧꯗ꯭ꯔꯕ꯭ꯔꯣ?" "ꯀꯩꯁꯨ ꯇꯧꯗ꯭ꯔꯦ꯫ ꯑꯗꯣ ꯏꯃꯥ, ꯅꯣꯏ ꯉꯔꯥꯡ ꯑꯍꯤꯡꯗ ꯅꯨꯄꯤ ꯑꯃꯅ ꯀꯞꯄꯒ ꯇꯥꯕ꯭ꯔꯕ? ꯑꯃꯨꯛꯁꯨ ꯀꯟꯅ ꯀꯟꯅ ꯅꯣꯛꯏ꯫ ꯇꯥꯍꯧꯕ꯭ꯔꯕ?" "ꯏꯁꯨ ꯊꯣꯏꯕꯤ, ꯉꯔꯥꯡ ꯑꯍꯤꯡꯗꯤ ꯀꯔꯤꯝꯇ ꯇꯧꯗꯦꯅ꯫ ꯅꯕꯣꯛꯁꯨꯅꯦ, ꯐꯅ ꯀꯨꯏꯅ ꯇꯨꯝꯕ ꯌꯥꯗꯗꯅ ꯑꯗꯨꯝ ꯂꯩ꯫ ꯑꯩꯕꯨ ꯀꯔꯤꯝꯇ ꯇꯥꯗꯦꯗ꯫ ꯑꯩꯈꯣꯏ ꯀꯥꯒꯤ ꯊꯣꯡꯅꯥꯎ ꯃꯅꯥꯛꯇꯣ, ꯑꯗꯨꯗꯅꯦ ꯇꯧꯔꯤꯗꯣ꯫" "ꯆꯤꯆꯦ, ꯃꯤ ꯀꯤꯅꯕ ꯋꯥ ꯌꯥꯝ ꯉꯥꯡꯉꯛꯀꯅꯨ꯫ ꯑꯗꯣ ꯃꯃꯥ, ꯑꯩ ꯁ꯭ꯀꯨꯜ ꯆꯠꯅꯕ ꯂꯣꯏꯁꯤꯜꯂꯨꯔꯒꯦꯀꯣ꯫" "ꯍꯣꯏ, ꯍꯣꯏ, ꯂꯣꯏꯁꯤꯜꯂꯨꯔꯣ꯫ ꯑꯗꯣ ꯃꯈꯣꯏ ꯄꯥꯕꯨꯡ, ꯊꯕꯛ ꯆꯠꯄꯗ ꯑꯉꯥꯡꯁꯤꯡꯁꯦ ꯌꯥꯎꯍꯟꯕꯤꯈ꯭ꯔꯣ꯫ ꯑꯩꯅ ꯑꯃꯨꯛ ꯊꯤꯟꯕꯒ ꯉꯝꯖꯔꯔꯣꯏ꯫" "ꯍꯣꯏ, ꯍꯣꯏ, ꯊꯤꯜꯂꯝꯃꯒꯦ, ꯊꯤꯜꯂꯝꯃꯒꯦ꯫" ꯃꯌꯥꯝꯅ ꯆꯦꯅꯦꯜ ꯑꯁꯤꯕꯨ ꯅꯨꯡꯁꯤꯕꯤꯗꯨꯅ ꯂꯥꯏꯛ, ꯁꯤꯌꯔ, ꯁꯕꯁꯀ꯭ꯔꯥꯏꯕ, ꯀꯃꯦꯟ ꯁꯨꯡꯁꯣꯏ ꯁꯣꯏꯗꯅ ꯇꯧꯕꯤꯔꯝꯃꯨ꯫ ꯁꯣꯏꯈꯤꯕ ꯂꯥꯟꯈꯤꯕ ꯌꯥꯎꯔꯕꯁꯨ ꯃꯌꯥꯝꯅ ꯉꯥꯛꯄꯤꯌꯨ꯫